ꯇꯥꯕ꯭ꯔꯥ ꯚꯥꯏ? ꯇꯥꯏ ꯚꯥꯏ. ꯚꯥꯏ, ꯅꯣꯏ ꯁꯥꯏꯗꯣ ꯀꯃꯥꯏꯅ ꯇꯧꯔꯤꯒꯦ? ꯀꯨꯏꯔꯦ ꯚꯥꯏꯒ ꯄꯥꯎ ꯐꯥꯎꯅꯗꯕꯁꯨ. ꯅꯣꯏ ꯁꯥꯏꯗꯣ ꯍꯧꯖꯤꯛꯐꯥꯎ ꯈꯪꯅꯔꯤꯕ ꯀꯝꯗꯧꯔꯤꯒꯦ? ꯚꯥꯏ, ꯑꯥ ꯑꯩꯁꯨ ꯚꯥꯏꯁꯦ ꯀꯨꯏꯔꯦ ꯎꯗꯕ, ꯑꯗꯨꯕꯨ ꯀꯩ ꯇꯧꯅꯤ, ꯚꯥꯏꯅ ꯉꯁꯤ ꯍꯪꯉꯛꯏꯕ ꯋꯥꯍꯪꯁꯤꯗꯤ ꯈꯨꯝꯗꯗꯤ ꯌꯥꯗꯕꯅꯤꯅ ꯈꯨꯝꯃꯒꯦꯀꯣ. ꯍꯥꯏꯕ. ꯍꯥꯏꯗꯤ ꯚꯥꯏ, ꯑꯩꯒꯤ ꯅꯨꯡꯁꯤꯅꯕꯁꯤꯗꯤꯀꯣ, ꯄꯪꯅꯨꯡ ꯅꯨꯡꯁꯤꯅꯩ ꯍꯥꯏꯕꯅꯤ. ꯑꯩꯅ ꯉꯥꯏꯍꯥꯛ ꯁꯥꯎꯕꯁꯤꯗꯤ ꯃꯥ ꯇꯤꯟ ꯑꯃ ꯁꯥꯎꯕꯁꯨ ꯉꯝꯃꯤ, ꯑꯗꯨꯒ ꯃꯥꯅ ꯉꯥꯏꯍꯥꯛ ꯁꯥꯎꯔꯛꯄꯗꯤ ꯑꯩ ꯇꯤꯟ ꯑꯃ ꯁꯥꯎꯕ ꯉꯝꯗꯦ. ꯉꯥꯏꯍꯥꯛꯀꯤ ꯑꯁꯥꯎꯕꯅ ꯑꯩ ꯃꯉꯣꯟꯗ ꯀꯩꯀꯩ ꯉꯥꯡꯉꯤꯀꯣ, ꯑꯗꯨꯒ ꯃꯥꯗꯤ ꯑꯗꯨ ꯌꯥꯗꯦ. ꯑꯩꯅ ꯉꯥꯏꯍꯥꯛꯀꯤ ꯑꯁꯥꯎꯕꯅꯀꯣ ꯃꯉꯣꯟꯗ ꯐꯅ ꯊꯤꯅ ꯆꯩꯈ꯭ꯔꯕꯗꯣ, ꯃꯥꯗꯤ ꯑꯩꯉꯣꯟꯗ ꯑꯗꯨꯝ ꯋꯥꯔꯧꯏ. ꯃꯥꯅ ꯑꯩꯉꯣꯟꯗ ꯐꯅ ꯊꯤꯅ ꯆꯩꯔꯁꯨ ꯕ꯭ꯔꯣ, ꯑꯩꯉꯣꯟꯗꯗꯤ ꯑꯩꯗꯤ ꯇꯁꯦꯡꯅ ꯋꯥꯔꯧꯕ ꯉꯝꯗꯦ ꯃꯉꯣꯟꯗ. ꯚꯥꯏ, ꯑꯩꯅ ꯑꯄꯪꯕ ꯑꯣꯏꯔꯨꯕꯅꯤꯅ ꯊꯃꯣꯏꯗꯤ ꯑꯗꯨꯝ ꯅꯨꯡꯁꯤꯒꯗꯕꯗꯣ ꯃꯄꯥꯟ ꯊꯣꯛꯅ ꯅꯨꯡꯁꯤꯔꯨꯕꯅꯒꯤ ꯏꯔꯥꯜ ꯑꯣꯏ. ꯑꯗꯨꯅ ꯃꯥꯅ ꯑꯩ ꯈꯪꯗ꯭ꯔꯦ ꯚꯥꯏ. ꯑꯁ, ꯚꯥꯏꯒꯤ ꯋꯥ ꯇꯥꯕꯁꯨ ꯅꯨꯡꯉꯥꯏꯇꯦ. ꯑꯗꯣ ꯚꯥꯏ, ꯍꯦꯟꯖꯟꯅꯁꯨ ꯈꯟꯒꯅꯨ. ꯚꯥꯏꯒꯤꯁꯨ ꯅꯨꯡꯉꯥꯏꯕ ꯑꯐꯕ ꯃꯇꯝ ꯍꯥꯏꯕꯗꯣ ꯂꯥꯛꯈꯤꯅꯤ ꯚꯥꯏ. ꯃꯇꯝꯗꯣ ꯉꯥꯏꯁꯤ ꯚꯥꯏ. ꯚꯥꯏ, ꯇꯥꯏ ꯚꯥꯏ. ꯑꯩꯅ ꯍꯦꯟꯗꯅ ꯈꯟꯗꯕꯁꯤ ꯅꯠꯇꯦꯕ ꯚꯥꯏ ꯀꯣ. ꯊꯃꯣꯏ ꯁꯦꯡꯅ ꯅꯨꯡꯁꯤꯕ ꯍꯥꯏꯕꯁꯤꯗꯤ ꯊꯃꯣꯏꯗ ꯑꯗꯨꯝ ꯂꯩꯒꯗꯧꯅꯤ ꯀꯣ. ꯃꯥꯅꯦ. ꯑꯩꯅ ꯑꯄꯪꯕ ꯑꯃ ꯑꯣꯏꯔꯨꯕꯅꯤꯅ ꯃꯄꯥꯟ ꯊꯣꯛꯎꯕ ꯍꯥꯏꯗꯨꯅꯀꯣ, ꯑꯩꯒꯤ ꯑꯔꯥꯟꯕ ꯇꯥꯔꯦ ꯚꯥꯏ. ꯈꯟꯕ ꯌꯥꯕꯁꯨ ꯈꯜꯂꯦ ꯚꯥꯏ ꯀꯣ. ꯑꯩꯒꯤ ꯄꯨꯟꯁꯤꯗ ꯚꯥꯏ, ꯑꯩ ꯅꯨꯄꯤ ꯊꯤꯔꯔꯣꯏꯒꯦꯅ ꯈꯜꯂꯦ. ꯍꯥꯏꯗꯤ ꯂꯩꯇ ꯂꯥꯏꯔꯁꯤꯡꯒꯤ ꯃꯇꯦꯡ ꯄꯥꯡꯉꯒꯦꯅ ꯑꯩ ꯄꯨꯟꯁꯤꯗ ꯈꯜꯂꯦꯕ꯭ꯔꯣ. ꯑꯗꯨꯅ ꯑꯩ ꯅꯨꯄꯤ ꯊꯤꯔꯔꯣꯏꯒꯦ ꯈꯜꯂꯦ. ꯚꯥꯏꯅ ꯑꯗꯨ ꯌꯧꯅ ꯂꯦꯞꯈ꯭ꯔꯕꯅꯤꯅ ꯑꯩꯁꯨ ꯍꯥꯏꯐꯝ ꯈꯪꯗ꯭ꯔꯦ. ꯑꯗꯣ ꯚꯥꯏ, ꯅꯪ ꯇꯨꯡꯒꯤ ꯈꯟꯕꯗꯤ ꯐꯩꯀꯣ. ꯑꯩ ꯄꯨꯟꯁꯤꯁꯤꯅ ꯑꯁꯨꯛ ꯌꯧꯅ ꯈꯜꯂꯛꯑꯕꯅꯤꯅ ꯚꯥꯏ, ꯑꯩ ꯆꯞ ꯌꯨꯡꯅ ꯂꯦꯞꯄꯦ. ꯑꯩ ꯄꯨꯟꯁꯤꯗ ꯅꯨꯄꯤ ꯊꯤꯔꯔꯣꯏ ꯚꯥꯏ. ꯑꯩꯒꯤ ꯃꯔꯨꯞꯀꯤ ꯄꯨꯟꯁꯤꯁꯤꯕꯨ ꯀꯔꯝ ꯊꯣꯛꯑꯒꯕ ꯍꯧꯕꯗꯒꯤ ꯋꯥꯗꯨꯅ ꯂꯥꯛꯂꯕ ꯑꯩꯒꯤ ꯃꯔꯨꯞꯅꯦ. ꯅꯣꯡꯗꯝꯕ, ꯅꯪꯅ ꯑꯐꯕꯇ ꯑꯣꯏꯍꯟꯕꯤꯌꯨꯀꯣ.